ꯈꯨꯔꯨꯝꯖꯔꯤ ꯃꯌꯥꯝ, ꯉꯁꯤꯗꯤ ꯎꯁꯣꯏ ꯑꯆꯥꯔ ꯁꯦꯝꯕ ꯎꯠꯆꯒꯦ꯫ ꯁꯤꯒꯤ ꯎꯁꯣꯏꯁꯦ ꯑꯩꯈꯣꯏ ꯁ꯭ꯋꯥꯏꯗ ꯐꯪꯕꯅꯤ, ꯌꯥꯝ ꯄꯤꯛꯅ ꯄꯤꯛꯅ ꯐꯪꯉꯦ, ꯌꯥꯝ ꯇꯣꯏꯅꯁꯨ ꯐꯪꯗꯦꯕꯀꯣ꯫ ꯑꯅꯤꯈꯛ ꯂꯩꯔꯛꯄꯅꯤ, ꯁꯤꯗꯒꯤ ꯍꯦꯟꯅ ꯄꯤꯛꯄ ꯑꯃꯒ ꯑꯃꯗꯨꯅ ꯑꯩꯅ ꯀꯥꯡꯁꯨ ꯆꯥꯊꯣꯛꯈ꯭ꯔꯦꯕꯀꯣ꯫ ꯁꯤꯁꯤꯅ ꯑꯆꯥꯔ ꯁꯦꯝꯕ ꯎꯠꯆꯒꯦ ꯇꯧꯕꯅꯤ ꯃꯌꯥꯝ꯫ ꯑꯗꯣ ꯃꯌꯥꯝꯁꯨ ꯁ꯭ꯀꯤꯞ ꯇꯧꯗꯅ ꯀꯩꯒꯨꯝꯕ ꯎꯁꯣꯏ ꯑꯆꯥꯔ ꯄꯥꯝꯃꯗꯤ ꯌꯦꯡꯕꯤꯌꯨ꯫ ꯑꯩꯅ ꯁꯦꯝꯗꯣꯏ ꯑꯆꯥꯔꯁꯦ ꯌꯥꯝ ꯍꯥꯎꯕꯅꯦ꯫ ꯑꯩ ꯑꯗꯨꯝ ꯁꯦꯝꯃꯒ ꯆꯥꯖꯩꯑꯕꯀꯣ꯫ ꯑꯗꯨ ꯌꯥꯝꯅꯗꯤ ꯊꯣꯛꯑꯔꯣꯏ, ꯎꯁꯣꯏꯁꯦ ꯄꯤꯛꯄꯅꯤꯅ꯫ ꯃꯁꯤ ꯎꯁꯣꯏꯁꯦ ꯑꯩꯅ ꯍꯥꯟꯅ ꯐꯖꯅ ꯆꯥꯝꯊꯣꯛꯑꯕꯅꯦ, ꯃꯀꯨ ꯈꯣꯛꯑꯒ, ꯑꯗꯨꯒ ꯐꯖꯅ ꯏꯁꯤꯡꯒ ꯌꯥꯎꯗ꯭ꯔꯕꯅꯦ, ꯗ꯭ꯔꯥꯏ ꯑꯣꯏꯍꯜꯂꯕꯅꯤꯀꯣ꯫ ꯑꯗꯨꯒ ꯑꯩ ꯍꯧꯖꯤꯛ ꯀꯛꯑꯅꯤ꯫ ꯀꯛꯄꯗꯤ ꯏꯁꯥꯒꯤ ꯑꯄꯥꯝꯕꯗ, ꯑꯗꯣ ꯏꯁꯥꯒꯤ ꯑꯄꯥꯝꯕꯗ ꯑꯣꯏꯔꯁꯨꯀꯣ, ꯑꯩꯈꯣꯏꯒꯤ ꯀꯛꯄ ꯃꯇꯝꯗ ꯆꯥꯕꯁꯨ ꯅꯨꯡꯉꯥꯏꯕ, ꯑꯗꯒꯤ ꯌꯥꯝꯁꯨ ꯊꯥꯗꯕ, ꯌꯥꯝꯁꯨ ꯄꯥꯗꯕ ꯃꯑꯣꯡꯗꯀꯣ ꯀꯛꯄꯤꯌꯣ꯫ ꯑꯩꯗꯤ ꯁꯨꯃꯥꯏꯅ ꯍꯥꯟꯅ ꯃꯀꯛ ꯃꯀꯛ ꯀꯛꯆꯔꯦ꯫ ꯃꯀꯛ ꯃꯀꯛ ꯀꯛꯑꯒꯀꯣ, ꯄꯤꯛꯇꯛ ꯄꯤꯛꯇꯛ ꯑꯃꯨꯛ ꯌꯨꯡꯅ ꯁꯨꯃꯥꯏꯅ ꯁꯣꯏꯒꯦ ꯇꯧꯕꯅꯦꯕꯀꯣ꯫ ꯁꯨꯃꯥꯏꯅ ꯁꯤꯗ ꯌꯦꯡꯕꯤꯌꯨꯀꯣ꯫ ꯁꯤꯁꯤꯗ ꯁꯨꯃꯥꯏꯅ ꯁꯣꯏꯔꯦ꯫ ꯑꯗꯣ ꯎꯁꯣꯏꯒꯤ ꯑꯆꯥꯔꯁꯦ ꯁꯦꯝꯕꯗ ꯃꯥꯒꯤ ꯅꯤꯌꯣꯝ ꯈꯔ ꯂꯩꯌꯦꯕ, ꯑꯗꯨꯅ ꯃꯌꯥꯝ ꯚꯤꯗꯤꯑꯣꯁꯦ ꯁ꯭ꯀꯤꯞ ꯇꯧꯗꯅ ꯐꯖꯅ ꯌꯦꯡꯕꯤꯌꯨ꯫ ꯑꯗꯣ ꯁꯨꯃꯥꯏꯅꯀꯣ꯫ ꯑꯗꯨꯒ ꯑꯩ ꯃꯊꯪ ꯃꯊꯪ ꯁꯨꯝ ꯁꯣꯏꯖꯔꯛꯈꯤꯒꯦ꯫ ꯑꯗꯣ ꯁꯤꯒꯤ ꯎꯁꯣꯏꯁꯤꯗ ꯐꯪꯕ ꯎꯁꯣꯏꯁꯦ ꯌꯥꯝ ꯆꯥꯎꯕ, ꯑꯩꯈꯣꯏ ꯃꯅꯤꯄꯨꯔꯗꯒ ꯐꯪꯕ ꯑꯗꯨꯃꯥꯏꯅ ꯐꯪꯗꯦ꯫ ꯃꯣꯏꯗꯤ ꯁꯨꯃꯥꯏꯅ ꯄꯤꯛꯅ ꯄꯤꯛꯅ ꯐꯪꯉꯦ꯫ ꯑꯗꯨꯏꯁꯨ ꯑꯗꯨꯝ ꯍꯥꯎꯋꯦ꯫ ꯃꯔꯛ ꯃꯔꯛꯇ ꯍꯦꯛ ꯐꯪꯕꯒ ꯂꯩ, ꯌꯥꯝ ꯇꯣꯏꯅꯗꯤ ꯐꯪꯗꯦ꯫ ꯈꯔ ꯐꯪꯕꯅꯤꯅ ꯆꯥꯕꯗꯤ ꯁꯨꯡꯐꯪ ꯐꯪꯗꯦ ꯍꯥꯏꯕ ꯌꯥꯗꯦꯕꯀꯣ, ꯑꯗꯨꯝ ꯆꯥꯕ ꯐꯪꯉꯦ꯫ ꯑꯗꯣ ꯑꯩꯁꯦ ꯁꯣꯏꯕ ꯂꯣꯏꯁꯤꯜꯂꯛꯑꯦ ꯃꯌꯥꯝ꯫ ꯁꯨꯃꯥꯏꯅ ꯈꯨꯠꯅ ꯊꯥꯡꯒꯠꯂꯒꯁꯨ ꯁꯣꯏ ꯌꯥꯏꯀꯣ꯫ ꯑꯗꯣ ꯁꯨꯃꯥꯏꯅ ꯁꯣꯏꯕꯤꯔꯣ꯫ ꯑꯗꯨꯒ ꯁꯣꯏꯔꯕ ꯃꯇꯨꯡꯗ ꯍꯧꯖꯤꯛ ꯑꯩ ꯃꯥꯁꯦ ꯄ꯭ꯔꯦꯁꯔ ꯀꯨꯀꯔꯗ ꯍꯥꯞꯆꯤꯜꯂꯒ ꯍꯨꯏꯁꯦꯜ ꯑꯅꯤꯔꯛ ꯀꯥꯝꯃꯅꯤ꯫ ꯑꯗꯣ ꯄ꯭ꯔꯦꯁꯔ ꯀꯨꯀꯔ ꯅꯠꯇ꯭ꯔꯁꯨ ꯐꯨꯠꯂꯁꯨ ꯌꯥꯏꯀꯣ꯫ ꯑꯗꯨ ꯕꯔ ꯕꯔ ꯃꯨꯟꯕ ꯅꯠꯇꯦꯀꯣ, ꯖꯁ ꯃꯥꯒꯤ ꯈꯤꯇꯪ ꯃꯣꯟꯊꯅꯕꯒꯤꯅꯤ, ꯑꯅꯤꯔꯛ ꯈꯛꯇꯪ ꯀꯥꯝꯃꯅꯤ꯫ ꯑꯗꯣ ꯈꯤꯇꯪ ꯊꯨꯝ ꯈꯤꯇꯪꯒ ꯍꯥꯞꯄꯤꯌꯣ, ꯃꯥꯒꯤ ꯇꯦꯁꯇꯨꯁꯨ ꯃꯅꯨꯡ ꯆꯪꯅ ꯍꯥꯎꯅꯕ, ꯑꯗꯨꯒ ꯎꯁꯣꯏꯗꯨꯁꯨ ꯃꯣꯟꯅꯕ, ꯃꯆꯨꯁꯨ ꯐꯖꯅꯕ, ꯃꯨꯁꯤꯜꯂꯛꯇꯅꯕꯀꯣ꯫ ꯑꯩ ꯍꯨꯏꯁꯦꯜ ꯑꯅꯤꯔꯛ ꯀꯥꯝꯊꯣꯛꯑꯦ, ꯍꯥꯏꯗꯤ ꯄ꯭ꯔꯦꯁꯔ ꯀꯨꯀꯔꯗ ꯑꯅꯤꯔꯛ ꯀꯥꯝꯊꯣꯛꯑꯦ꯫ ꯑꯗꯨꯒ ꯏꯪꯍꯜꯂꯕ ꯃꯇꯨꯡꯗ ꯑꯩꯅ ꯁꯨꯃꯥꯏꯅ ꯆꯨꯝꯊꯣꯛꯄꯤꯔꯦꯀꯣ꯫ ꯁꯨꯃꯥꯏꯅ ꯆꯨꯝꯊꯣꯛꯑꯕ ꯃꯇꯨꯡꯗ ꯄꯨꯔꯥ ꯗ꯭ꯔꯥꯏ ꯑꯣꯏꯔꯕ ꯄꯥꯇ꯭ꯔ ꯑꯃ ꯂꯧꯔꯒ ꯃꯥꯁꯦ ꯅꯨꯡꯁꯥꯗ ꯐꯧꯕ ꯌꯥꯏꯑꯕ꯫ ꯑꯗꯣ ꯅꯨꯡꯁꯥꯗ ꯐꯧꯕꯗꯣ ꯑꯩꯗꯤ ꯁ꯭ꯋꯥꯏꯗ ꯅꯨꯡꯁꯥꯗ ꯐꯧꯕꯁꯦ ꯎꯆꯦꯛ ꯌꯥꯝ ꯂꯩꯌꯦꯕ, ꯑꯗꯨꯅ ꯀꯩꯀꯩ ꯐꯠꯇ ꯍꯥꯎꯗꯤ ꯇꯧꯁꯤꯜꯂꯗꯤ ꯅꯨꯡꯉꯥꯏꯇꯦ꯫ ꯑꯗꯨꯅ ꯑꯩ ꯐꯦꯟ ꯃꯈꯥꯗ ꯑꯗꯨꯝ ꯐꯧꯔꯅꯤ꯫ ꯐꯧꯕ ꯍꯥꯏꯁꯦ ꯄꯨꯔꯥ ꯗ꯭ꯔꯥꯏ ꯑꯣꯏꯍꯟꯕ ꯅꯠꯇꯦꯀꯣ, ꯖꯁ ꯃꯉꯣꯟꯗ ꯄꯛꯏꯕ ꯏꯁꯤꯡꯁꯤꯡꯁꯦ ꯃꯥꯡꯍꯟꯈꯤꯕ, ꯍꯥꯏꯗꯤ ꯏꯁꯤꯡꯗꯣ ꯂꯩꯇꯕ ꯐꯥꯎꯕ ꯐꯧꯕꯤꯒꯗꯕꯀꯣ꯫ ꯑꯩ ꯐꯖꯅ ꯁꯤ ꯄꯨꯈꯝ ꯑꯆꯧꯕꯁꯤꯃ ꯂꯧꯔꯦ, ꯑꯗꯨꯒ ꯁꯤꯗ ꯌꯥꯎꯕ ꯏꯁꯤꯡꯈꯩ ꯐꯖꯅ ꯑꯩꯅ ꯇꯤꯁꯨ ꯄꯦꯄꯔꯁꯤꯅ ꯇꯩꯊꯣꯛꯆꯔꯦ꯫ ꯑꯗꯨꯒ ꯑꯩꯗꯤ ꯐꯦꯟ ꯃꯈꯥꯗ ꯑꯗꯨꯝ ꯐꯧꯔꯅꯤ꯫ ꯃꯌꯥꯝ ꯃꯐꯝ ꯆꯥꯕ, ꯁꯨꯃꯥꯡ ꯊꯦꯂꯣꯡ ꯐꯖꯅ ꯂꯩꯕ ꯑꯣꯏꯔꯕꯗꯤ ꯐꯖꯅ ꯁꯨꯃꯥꯡꯗ ꯉꯥꯏꯍꯥꯛ ꯐꯧꯕꯤꯌꯣ꯫ ꯄꯨꯡ 1ꯃꯨꯛ ꯐꯥꯗ꯭ꯔꯁꯨ ꯑꯗꯨꯝ ꯌꯥꯕꯅꯤ꯫ ꯏꯁꯤꯡꯗꯨꯕꯨ ꯆꯨꯞꯁꯟꯈ꯭ꯔꯗꯤ, ꯀꯪꯈ꯭ꯔꯗꯤ ꯑꯗꯨꯝ ꯁꯦꯝꯕ ꯌꯥꯔꯦ꯫ ꯑꯩꯒꯤꯗꯤ ꯐꯦꯟ ꯃꯈꯥꯗ ꯐꯧꯕꯅꯤꯅ ꯄꯨꯡ 2ꯃꯨꯛꯇꯤ ꯐꯧꯗꯕ ꯌꯥꯔꯣꯏꯕꯀꯣ꯫ ꯁꯨꯃꯥꯏꯅ ꯐꯖꯅ ꯑꯃꯒ ꯑꯃꯒ ꯅꯞꯁꯤꯟꯍꯟꯗꯅ ꯐꯖꯅ ꯊꯨꯅ ꯀꯪꯅꯕ꯫ ꯑꯗꯣ ꯑꯩ ꯎꯁꯣꯏꯁꯦ ꯄꯤꯛꯄꯅꯤꯅ ꯑꯆꯥꯔꯁꯦ ꯌꯥꯝꯅꯗꯤ ꯑꯣꯏꯔꯣꯏꯕꯀꯣ꯫ ꯍꯧꯖꯤꯛꯀꯤ ꯁꯨꯃꯥꯏꯅ ꯑꯃꯃꯝ ꯍꯥꯏꯗꯤ ꯁꯟꯗꯣꯛꯄꯤꯔꯣ ꯐꯖꯅ꯫ ꯑꯗꯨꯒ ꯃꯉꯣꯟꯗ ꯉꯁꯥꯏ ꯐꯨꯠꯂꯨꯕꯗ ꯏꯁꯤꯡ ꯌꯥꯎꯋꯤꯗꯅꯀꯣ, ꯏꯁꯤꯡ ꯌꯥꯎꯕꯗꯣ ꯐꯖꯅ ꯏꯁꯤꯡꯁꯦ ꯆꯨꯞꯁꯤꯟꯈꯤꯅꯦꯕ, ꯍꯥꯏꯗꯤ ꯗ꯭ꯔꯥꯏ ꯑꯣꯏꯈꯤꯅꯦꯕꯀꯣ꯫ ꯑꯗꯨꯒ ꯎꯁꯣꯏ ꯁꯦꯝꯕꯁꯦ ꯍꯧꯗꯣꯏꯅꯦ ꯑꯆꯥꯔꯁꯦ꯫ ꯁꯤꯁꯦ ꯌꯦꯡꯕꯤꯌꯨ ꯃꯌꯥꯝ, ꯑꯩ ꯍꯧꯖꯤꯛ ꯄꯨꯡ 2 ꯐꯖꯅ ꯊꯝꯃꯕꯅꯦ ꯑꯩ ꯐꯦꯟ ꯃꯈꯥꯗ꯫ ꯗ꯭ꯔꯥꯏ ꯑꯣꯏꯁꯜꯂꯛꯑꯦ, ꯑꯗꯨꯝ ꯃꯌꯥꯝꯁꯨ ꯎꯕꯤꯔꯝꯒꯅꯤ꯫ ꯈꯤꯇꯪ ꯄꯤꯛꯁꯜꯂꯒ ꯑꯩꯈꯣꯏꯒꯤ ꯃꯆꯨꯁꯤꯁꯨ ꯈꯔ ꯆꯦꯟꯖ ꯇꯧꯔꯛꯏꯗꯅꯀꯣ꯫ ꯍꯧꯖꯤꯛ ꯑꯩ ꯑꯆꯥꯔ ꯁꯦꯝꯕ ꯍꯧꯕ ꯌꯥꯔꯦ꯫ ꯇꯣ, ꯂꯣꯏ ꯀꯪꯉꯦ, ꯀꯩꯝꯇ ꯏꯁꯤꯡ ꯑꯝꯇ ꯌꯥꯎꯗ꯭ꯔꯦ꯫ ꯑꯗꯨꯒ ꯑꯩꯅ ꯁꯤꯗ ꯍꯥꯞꯆꯗꯣꯏꯁꯦ ꯃꯣꯔꯣꯛ ꯑꯇꯦꯛꯄ ꯈꯔ ꯍꯥꯞꯀꯅꯤ꯫ ꯃꯌꯥꯝ ꯃꯣꯔꯣꯛ ꯑꯇꯦꯛꯄꯁꯦ ꯁꯣꯏꯔꯒ ꯍꯥꯞꯄꯁꯨ ꯌꯥꯏꯀꯣ, ꯑꯗꯣ ꯑꯩꯗꯤ ꯃꯄꯨꯝ ꯑꯣꯏꯅ ꯍꯥꯞꯄꯅꯤ꯫ ꯑꯗꯣ ꯀꯩꯀꯩ ꯃꯁꯥꯂꯥ ꯆꯪꯒꯦ ꯑꯗꯨꯁꯨ ꯑꯩ ꯍꯥꯏꯖꯔꯛꯀꯦ ꯃꯌꯥꯝ꯫ ꯁꯤꯅ ꯖꯤꯔꯥ ꯃꯄꯨꯝꯅꯤ, ꯁꯤꯁꯨ ꯆꯥꯃꯁ 2, ꯆꯥꯃꯁ ꯑꯆꯧꯕꯗꯣ꯫ ꯁꯤꯁꯤꯅ ꯐꯗꯤꯒꯣꯝ ꯃꯔꯨꯅꯤ, ꯁꯤ ꯆꯥꯃꯁ 3 ꯂꯧꯔꯦ, ꯁꯤꯅ ꯈꯔ ꯍꯦꯟꯅ ꯍꯥꯞꯄꯦ ꯖꯤꯔꯥꯗꯒꯤ꯫ ꯑꯗꯨꯒ ꯁꯤꯅ ꯑꯩꯈꯣꯏꯒꯤ ꯆꯥꯅꯕꯒꯤ ꯑꯩꯈꯣꯏꯒꯤ ꯍꯪꯒꯥꯝꯒꯤ ꯃꯔꯨꯗꯣ, ꯁꯤꯁꯨ ꯆꯥꯃꯁ 2 ꯂꯧꯔꯦ꯫ ꯑꯩꯒꯤ ꯎꯁꯣꯏꯁꯦ ꯌꯥꯝꯗꯕꯒꯤꯅꯤꯀꯣ, ꯑꯗꯣ ꯃꯌꯥꯝꯅ ꯎꯁꯣꯏꯗꯣ ꯆꯥꯎꯕꯒꯤ ꯃꯇꯤꯛ ꯑꯩꯈꯣꯏ ꯃꯁꯥꯂꯥꯁꯤꯁꯨ ꯍꯦꯟꯅ ꯍꯥꯞꯄꯤꯒꯗꯕꯀꯣ, ꯆꯥꯡꯗꯨꯗꯤ ꯏꯁꯥꯅ ꯌꯦꯡꯕꯤ ꯇꯥꯔꯦ, ꯎꯁꯣꯏ ꯀꯌꯥꯝ ꯆꯥꯎꯒꯦꯗꯣꯀꯣ꯫ ꯃꯌꯥꯝ, ꯑꯩꯅ ꯍꯥꯞꯇꯣꯏꯕ ꯑꯆꯥꯔ ꯕꯣꯇꯜꯁꯦ ꯑꯩꯈꯣꯏ ꯅꯦꯁꯀꯦꯐꯦꯒꯤ ꯕꯣꯇꯜꯅꯤ, ꯒ꯭ꯂꯥꯁꯅꯤ, ꯄ꯭ꯂꯥꯁꯇꯤꯛꯇꯤ ꯁꯤꯖꯤꯟꯅꯕꯤꯒꯅꯨ ꯃꯌꯥꯝ, ꯔꯤꯌꯦꯛꯁꯟ ꯊꯣꯛꯄꯅꯤ꯫ ꯑꯩ ꯐꯖꯅ ꯁꯤꯁꯦ ꯆꯥꯝꯊꯣꯛꯑꯕ, ꯐꯖꯅ ꯀꯪꯍꯜꯂꯕ, ꯍꯥꯏꯗꯤ ꯏꯁꯤꯡ ꯑꯃꯠꯇ ꯌꯥꯎꯗ꯭ꯔꯕꯅꯤꯀꯣ꯫ ꯏꯁꯤꯡꯗꯤ ꯌꯥꯎꯕ ꯌꯥꯗꯦ, ꯅꯠꯇ꯭ꯔꯗꯤ ꯑꯆꯥꯔꯗꯣ ꯄꯨꯝꯗꯣꯏꯅꯤꯅꯀꯣ꯫ ꯑꯗꯨꯒ ꯑꯩꯅ ꯍꯧꯖꯤꯛ ꯑꯩꯅ ꯂꯧꯈꯤꯕ ꯃꯔꯨ ꯃꯔꯥꯡ ꯈꯔꯗꯣ ꯐꯖꯅ ꯔꯣꯁ ꯇꯧꯔꯦ, ꯑꯗꯨꯒ ꯒ꯭ꯔꯥꯏꯟꯗꯔꯗ ꯇꯛꯈꯥꯏꯔꯦ꯫ ꯒ꯭ꯔꯥꯏꯟꯗꯔꯗ ꯇꯛꯄꯗꯨꯗꯤ ꯎꯠꯇ꯭ꯔꯦꯕ, ꯀꯩꯒꯤꯅꯣ ꯍꯥꯏꯗ ꯃꯈꯣꯟꯒꯨꯝꯕꯗꯨꯁꯨ ꯌꯥꯝ ꯇꯥꯕ ꯅꯨꯡꯉꯥꯏꯇꯦꯗꯅꯀꯣ, ꯚꯤꯗꯤꯑꯣꯁꯨ ꯌꯥꯝ ꯁꯥꯡꯉꯅꯤ꯫ ꯑꯗꯨꯒ ꯁꯤꯁꯨ ꯈꯤꯇꯪ ꯁꯥꯏꯠꯇ ꯏꯪꯍꯜꯂꯒ ꯊꯝꯃꯦ꯫ ꯑꯗꯨꯒ ꯑꯩꯅ ꯍꯧꯖꯤꯛ ꯑꯆꯥꯔ ꯁꯦꯝꯕ ꯍꯧꯔꯅꯤ꯫ ꯑꯍꯥꯟꯕꯗ ꯑꯩ ꯊꯥꯎ ꯈꯔ ꯂꯧꯔꯦ꯫ ꯊꯥꯎꯁꯦ ꯑꯩꯈꯣꯏꯒꯤ ꯑꯆꯥꯊꯥꯎꯅꯤꯀꯣ, ꯑꯆꯥꯊꯥꯎ ꯍꯥꯏꯗꯤ ꯑꯩꯈꯣꯏꯒꯤ ꯃꯁꯇꯔꯗꯣ, ꯍꯪꯒꯥꯝ ꯊꯥꯎꯗꯣ ꯈꯤꯇꯪ ꯂꯧꯔꯦ꯫ ꯑꯗꯨꯒ ꯉꯁꯥꯏꯒꯤ ꯕꯣꯏꯜ ꯇꯧꯔꯕ ꯎꯁꯣꯏꯗꯣ ꯍꯥꯞꯆꯤꯜꯂꯦ꯫ ꯑꯗꯨꯒ ꯉꯥꯏꯍꯥꯛ ꯉꯧꯔꯅꯤ꯫ ꯑꯗꯨꯒ ꯑꯩꯅ ꯃꯣꯔꯣꯛ ꯑꯁꯪꯕꯁꯦ ꯍꯥꯞꯄꯦ꯫ ꯃꯣꯔꯣꯛꯁꯦ ꯑꯩꯈꯣꯏꯒꯤ ꯁꯣꯏꯔꯁꯨ ꯌꯥꯏꯀꯣ, ꯑꯩꯅ ꯃꯄꯨꯝ ꯄꯥꯝꯕꯒꯤ ꯃꯄꯨꯝ ꯍꯥꯞꯆꯕꯅꯤ, ꯈꯔ ꯍꯦꯟꯅ ꯍꯥꯞꯄꯁꯨ ꯌꯥꯏ꯫ ꯑꯗꯨꯒ ꯃꯣꯔꯣꯛ ꯑꯉꯥꯡꯕꯁꯨ ꯍꯥꯞꯄ ꯌꯥꯏꯑꯕ ꯃꯌꯥꯝ ꯀꯣ꯫ ꯑꯩꯗꯤ ꯃꯣꯔꯣꯛ ꯑꯉꯥꯡꯕꯗꯣ ꯄꯥꯎꯗꯔ ꯑꯣꯏꯅ ꯍꯥꯞꯆꯒꯦ ꯇꯧꯕ, ꯑꯗꯨꯒꯤꯅꯤ꯫ ꯑꯗꯨꯒ ꯃꯆꯨ ꯈꯔ ꯍꯥꯞꯄꯅꯤ꯫ ꯃꯆꯨꯗꯤ ꯑꯩꯈꯣꯏꯒꯤ ꯑꯆꯥꯔꯁꯦ ꯈꯤꯇꯪ ꯃꯆꯨ ꯐꯖꯔꯒꯅ ꯍꯦꯟꯅ ꯐꯖꯩꯗꯅ, ꯑꯗꯨꯒꯤ ꯃꯆꯨ ꯈꯤꯇꯪ ꯈꯔ ꯌꯥꯝꯇꯛꯅ ꯍꯥꯞꯄꯅꯤ꯫ ꯑꯗꯨ ꯂꯣꯏꯔꯕ ꯃꯇꯨꯡꯗ ꯑꯩ ꯃꯣꯔꯣꯛ ꯄꯥꯎꯗꯔ ꯍꯥꯞꯄꯅꯤ꯫ ꯑꯩꯗꯤ ꯃꯣꯔꯣꯛ ꯑꯩꯈꯣꯏꯒꯤ ꯃꯄꯨꯝꯗꯣ ꯍꯥꯞꯇ꯭ꯔꯦꯕꯀꯣ, ꯄꯥꯎꯗꯔ ꯑꯣꯏꯅ ꯍꯥꯞꯄꯦ꯫ ꯑꯗꯨꯒ ꯁꯤ ꯃꯨꯟꯅꯕ ꯉꯧꯕ ꯅꯠꯇꯦ, ꯉꯁꯥꯏꯅ ꯑꯩꯈꯣꯏ ꯄ꯭ꯔꯦꯁꯔ ꯀꯨꯀꯔꯗ ꯀꯥꯝꯊꯣꯛꯈ꯭ꯔꯕꯅꯤ꯫ ꯖꯁ ꯃꯩ ꯂꯩꯊꯔꯒ ꯁꯨꯝ ꯉꯥꯏꯍꯥꯛ ꯃꯁꯥꯂꯥꯁꯤꯡꯁꯦ ꯍꯥꯞꯅ ꯍꯥꯞꯅ ꯉꯥꯏꯍꯥꯛ ꯉꯧꯕꯤꯕꯅꯤꯀꯣ꯫ ꯑꯗꯨꯒ ꯉꯁꯥꯏ ꯑꯩꯅ ꯔꯣꯁ ꯇꯧꯔꯕ ꯑꯗꯨꯒ ꯇꯛꯈꯥꯏꯔꯕ ꯃꯁꯥꯂꯥꯁꯤꯡꯗꯣ ꯑꯍꯨꯝꯗꯣ ꯑꯗꯣ ꯍꯥꯞꯄꯤꯔꯦ ꯐꯖꯅ꯫ ꯑꯗꯨꯒ ꯐꯖꯅ ꯃꯤꯛꯁ ꯇꯧꯕꯤꯔꯅꯤ꯫ ꯑꯗꯨ ꯂꯣꯏꯔꯒ ꯊꯨꯝ ꯊꯥꯛꯑꯅꯤ꯫ ꯑꯩꯈꯣꯏꯅ ꯗꯨꯀꯥꯟꯗꯒꯤ ꯂꯩꯕ ꯑꯆꯥꯔꯁꯦ ꯊꯨꯝ ꯌꯥꯝ ꯌꯥꯛꯏꯗꯅ, ꯆꯥꯕꯗ ꯅꯨꯡꯉꯥꯏꯇꯦ, ꯍꯛꯆꯥꯡꯁꯨ ꯐꯠꯇꯦ꯫ ꯑꯗꯨꯅ ꯏꯁꯥꯅ ꯍꯧꯖꯕꯅꯤꯅ ꯈꯤꯇꯪ ꯊꯨꯝꯗꯨꯁꯨ ꯆꯥꯡꯗꯨ ꯌꯦꯡꯉꯒ ꯑꯩ ꯍꯥꯞꯆꯔꯦ꯫ ꯑꯗꯨꯒ ꯂꯥꯁꯇ ꯚꯦꯅꯤꯒꯔ ꯆꯥꯃꯁ ꯃꯆꯥ 2 ꯍꯥꯞꯆꯔꯦ꯫ ꯚꯦꯅꯤꯒꯔ ꯍꯥꯞꯄꯤꯁꯤꯅ ꯑꯆꯥꯔꯁꯤ ꯌꯥꯝ ꯀꯨꯏꯅ ꯊꯝꯕ ꯌꯥꯅꯕ, ꯄꯨꯝꯗꯅꯕꯅꯤ ꯃꯌꯥꯝ ꯀꯣ꯫ ꯑꯩ ꯚꯦꯅꯤꯒꯔꯁꯦ ꯆꯥꯃꯁ 2 ꯍꯥꯞꯄꯦ, ꯑꯗꯨꯒ ꯃꯩ ꯃꯨꯊꯠꯂꯦ, ꯂꯣꯏꯔꯦ꯫ ꯑꯗꯨꯒ ꯑꯩꯅ ꯃꯐꯝ ꯑꯃꯗ ꯁꯤꯒꯤ ꯑꯆꯥꯔꯁꯦ ꯑꯃꯨꯛ ꯏꯪꯍꯜꯂꯅꯤ ꯐꯖꯅ꯫ ꯁꯥꯅ ꯑꯆꯥꯔ ꯁꯦꯝꯕ ꯌꯥꯗꯦꯕꯀꯣ꯫ ꯑꯗꯨ ꯂꯣꯏꯔꯕ ꯃꯇꯨꯡꯗ ꯑꯆꯥꯔꯗꯨꯗ ꯑꯩꯈꯣꯏꯅ ꯍꯣꯔꯦꯟ ꯊꯥꯎ ꯍꯥꯞꯀꯅꯦꯕ꯫ ꯑꯗꯨꯒꯤ ꯑꯩꯈꯣꯏꯒꯤ ꯑꯆꯥꯔꯁꯦ ꯍꯥꯎꯅꯕ, ꯄꯨꯝꯗꯅꯕ, ꯀꯨꯏꯅ ꯊꯝꯕ ꯌꯥꯅꯕ ꯑꯗꯨꯒꯤ ꯊꯥꯎꯁꯤꯁꯨ ꯐꯖꯅ ꯁꯥꯍꯜꯂꯅꯤ ꯃꯩꯈꯨ ꯀꯥꯕ꯫ ꯑꯗꯨꯒ ꯊꯥꯎꯁꯦ ꯃꯩꯈꯨ ꯀꯥꯕꯣꯛ ꯁꯥꯔꯕ ꯃꯇꯨꯡꯗ ꯏꯪꯍꯜꯂꯒ ꯊꯝꯃꯅꯤ꯫ ꯑꯩꯒꯤ ꯁꯤꯒꯤꯁꯤ ꯏꯪꯉꯦꯕ ꯍꯧꯖꯤꯛ ꯑꯩꯅ ꯏꯪꯍꯜꯂꯒ ꯊꯝꯃꯨꯔꯕꯅꯤꯅ ꯍꯧꯖꯤꯛ ꯊꯥꯎꯗꯨꯁꯨ ꯏꯪꯉꯦ꯫ ꯑꯩ ꯍꯧꯖꯤꯛ ꯑꯆꯥꯔ ꯁꯦꯝꯕ ꯍꯧꯔꯅꯤ ꯃꯌꯥꯝ꯫ ꯏꯪꯗ꯭ꯔꯗꯤ ꯌꯥꯗꯦꯀꯣ, ꯏꯪꯗ꯭ꯔꯗꯤ ꯄꯣꯠꯇꯣ ꯄꯨꯝꯗꯣꯏꯅꯦꯕ꯫ ꯑꯗꯨꯅ ꯄꯨꯔꯥ ꯏꯪꯉꯦ ꯍꯥꯏꯔꯀꯥꯟꯗꯨꯗ, ꯈꯪꯉꯀꯥꯟꯗ ꯑꯩꯈꯣꯏꯅ ꯕꯣꯇꯜꯁꯤꯗ ꯍꯥꯞꯆꯤꯟꯕꯤꯔꯅꯤ꯫ ꯑꯩꯒꯤꯁꯦ ꯃꯌꯥꯝ ꯉꯁꯥꯏ ꯎꯍꯧꯔꯤꯗꯨꯅꯤ, ꯎꯁꯣꯏꯗꯣ ꯌꯥꯝ ꯄꯤꯛꯏꯗꯅꯀꯣ, ꯎꯁꯣꯏꯁꯦ ꯐꯪꯗꯕ, ꯑꯗꯨꯅꯅꯦ, ꯕꯣꯇꯜꯁꯤꯁꯨ ꯄꯤꯛꯏ, ꯄꯤꯛꯄꯕꯨꯗꯤ, ꯑꯗꯨꯏꯁꯨ ꯑꯆꯥꯔꯁꯦ ꯌꯥꯝ ꯌꯥꯝꯗꯦ꯫ ꯑꯗꯨꯅ ꯑꯩ ꯍꯥꯞꯇꯤ ꯍꯥꯞꯆꯜꯂꯦ꯫ ꯑꯩ ꯀꯩꯁꯨ ꯃꯁꯤ ꯌꯥꯝ ꯀꯨꯏꯅ ꯆꯥꯗꯧꯖꯥꯠ ꯅꯠꯇ꯭ꯔꯦꯕ, ꯑꯗꯨꯝ ꯊꯨꯅ ꯆꯥꯔꯅꯤ, ꯌꯥꯝꯗ꯭ꯔꯕꯅꯤꯅꯀꯣ꯫ ꯍꯥꯞꯆꯤꯜꯂꯅꯤ ꯐꯖꯅ, ꯃꯌꯥꯝ ꯁꯨꯃꯥꯏꯅ ꯍꯥꯞꯆꯤꯟꯕꯤꯔꯣ꯫ ꯍꯥꯞꯆꯤꯜꯂꯕ ꯃꯇꯨꯡꯗ ꯉꯁꯥꯏ ꯑꯩꯅ ꯁꯥꯍꯟꯈꯤꯕ ꯊꯥꯎꯗꯣ ꯑꯗꯣ ꯍꯩꯗꯣꯏꯅꯦꯕ꯫ ꯑꯗꯣ ꯀꯌꯥꯝꯐꯥꯎ ꯍꯩꯒꯗꯒꯦ ꯑꯗꯨꯁꯨ ꯑꯩ ꯍꯥꯏꯖꯔꯛꯀꯦ꯫ ꯑꯩꯁꯦ ꯍꯥꯞꯆꯜꯂꯦ, ꯑꯗꯨꯒ ꯍꯥꯞꯆꯜꯂꯒꯀꯣ, ꯑꯩꯈꯣꯏꯒꯤ ꯃꯄꯨꯝ ꯁꯨꯃꯥꯏꯅ ꯍꯥꯞꯆꯜꯂꯕ ꯃꯇꯨꯡꯗ ꯑꯩꯈꯣꯏꯅ ꯆꯃꯁꯁꯤꯅꯁꯨ ꯈꯔ ꯈꯔ ꯁꯨꯃꯥꯏꯅ ꯅꯝꯁꯤꯟꯕꯤꯌꯣꯕꯀꯣ, ꯇꯥꯏꯠ ꯑꯣꯏꯅꯕ꯫ ꯇꯣ, ꯁꯨꯃꯥꯏꯅ ꯅꯝꯁꯤꯟꯕꯤꯌꯣ ꯁꯨꯃꯥꯏꯅ꯫ ꯇꯣ꯫ ꯂꯣꯏꯔꯦ꯫ ꯑꯗꯨꯒ ꯉꯁꯥꯏ ꯑꯩꯅ ꯊꯥꯎ ꯁꯥꯍꯜꯂꯒ ꯏꯪꯍꯜꯂꯕꯅꯤꯀꯣ, ꯁꯤꯁꯨ ꯑꯏꯪꯕ ꯊꯥꯎꯅꯤꯀꯣ, ꯑꯁꯥꯕ ꯊꯥꯎꯗ ꯑꯏꯪꯕ ꯁꯤꯁꯦ ꯍꯥꯞꯆꯤꯜꯂꯅꯤ꯫ ꯁꯤ ꯍꯥꯞꯄ ꯃꯇꯝꯗꯀꯣ, ꯊꯥꯎꯁꯦ ꯆꯞ ꯆꯥꯅ ꯍꯥꯞꯄꯣꯏꯗꯕ, ꯑꯩꯈꯣꯏꯒꯤ ꯑꯆꯥꯔꯗꯨꯗꯒꯤ ꯑꯩꯈꯣꯏꯒꯤ ꯈꯨꯠ ꯇꯥꯡꯀꯛꯁꯦ ꯑꯅꯤꯒꯨꯝꯕ ꯍꯦꯟꯅ ꯅꯠꯇ꯭ꯔꯒ ꯑꯃꯒꯨꯝꯕ ꯍꯦꯟꯅ ꯊꯥꯎꯅ ꯍꯦꯟꯒꯗꯕꯀꯣ꯫ ꯁꯤꯗꯤ ꯍꯦꯟꯗ꯭ꯔꯤꯗꯅꯀꯣ, ꯑꯗꯣ ꯑꯩꯒꯤ ꯊꯥꯎ ꯈꯔꯒ ꯍꯩꯒꯅꯦꯕꯀꯣ, ꯁꯨꯃꯥꯏꯅ ꯍꯩꯖꯤꯟꯕꯤꯔꯅꯤ꯫ ꯑꯗꯣ ꯁꯤꯒꯤ ꯑꯆꯥꯔꯁꯦ ꯚꯦꯅꯦꯒꯔꯁꯨ ꯍꯥꯞꯄꯕꯅꯤꯅ ꯊꯥꯎꯅꯁꯨ ꯍꯦꯜꯂꯦ, ꯐꯖꯅꯁꯨ ꯇꯧꯔꯕꯅꯤꯅ, ꯗ꯭ꯔꯥꯏꯁꯨ ꯑꯣꯏꯔꯕꯅꯤꯅ ꯃꯌꯥꯝ ꯐꯖꯅ ꯊꯥ 6 ꯆꯥꯕ ꯌꯥꯕꯅꯦ꯫ ꯑꯗꯣ ꯁꯤ ꯍꯦꯛ ꯂꯣꯏꯕꯒ ꯆꯥꯕꯕꯨꯗꯤ ꯌꯥꯏ, ꯑꯗꯣ ꯍꯥꯎꯇꯦꯕ꯫ ꯑꯗꯣ ꯍꯦꯛ ꯂꯣꯏꯕꯒ ꯆꯥꯕ ꯅꯨꯡꯉꯥꯏꯇꯕꯅꯤꯅ ꯑꯩꯈꯣꯏꯅ ꯃꯈꯨꯝꯁꯦ ꯐꯖꯅ ꯈꯨꯝꯖꯤꯟꯕꯤꯔꯦꯗꯅ, ꯑꯗꯨꯒ ꯅꯨꯡꯁꯥꯗ ꯅꯨꯃꯤꯠ 5ꯅꯤ ꯐꯖꯅ ꯐꯧꯕꯤꯌꯣ, ꯑꯗꯨ ꯂꯣꯏꯔꯒ ꯆꯥꯕꯤꯌꯣ꯫ ꯑꯗꯣ ꯍꯧꯖꯤꯛꯀꯤ ꯑꯣꯏꯅ ꯃꯁꯛꯁꯦ ꯌꯦꯡꯕꯤꯌꯨ ꯇꯣ, ꯑꯩ ꯈꯤꯇꯪ ꯀꯣꯛꯈꯠꯂꯛꯄꯅꯤ, ꯌꯦꯡꯉꯨ, ꯄꯨꯔꯥ ꯑꯣꯏꯔꯕꯅꯤ ꯃꯌꯥꯝ꯫ ꯃꯣꯟꯊꯕꯗꯤ ꯋꯥꯠꯂꯤꯕꯀꯣ꯫ ꯑꯗꯨꯒ ꯐꯖꯅ ꯕꯣꯇꯜꯁꯦ ꯑꯩ ꯇꯩꯊꯣꯛꯑꯦ, ꯍꯥꯏꯗꯤ ꯊꯥꯎ ꯅꯨꯡ ꯍꯩꯕꯗ ꯇꯩꯈꯤꯕ ꯃꯌꯥꯝꯗꯣ, ꯑꯗꯣ ꯇꯥꯏꯠ ꯑꯣꯏꯅ ꯈꯨꯝꯖꯤꯜꯂꯦ꯫ ꯑꯗꯨꯒ ꯅꯨꯃꯤꯠ 5ꯅꯤ ꯊꯝꯃꯅꯤ꯫ ꯑꯗꯨꯒꯤ ꯃꯇꯨꯡꯗ ꯆꯥꯔꯅꯤ꯫ ꯅꯨꯃꯤꯠ 5ꯅꯤꯒꯤ ꯃꯇꯨꯡꯗ ꯎꯠꯂꯛꯄꯗꯤ ꯌꯥꯏꯑꯕꯀꯣ, ꯎꯠꯄꯗꯣ ꯌꯥꯝꯅ ꯚꯤꯗꯤꯑꯣꯁꯦ ꯁꯦꯝꯅꯕ ꯍꯣꯠꯅꯕꯗ ꯃꯇꯝ ꯌꯥꯝ ꯆꯪꯉꯅꯤ ꯍꯥꯏꯅ ꯑꯩꯅ ꯅꯨꯃꯤꯠ 5ꯅꯤꯒꯤ ꯃꯇꯨꯡꯗ ꯎꯠꯇ꯭ꯔꯕꯅꯤ ꯃꯌꯥꯝ꯫ ꯃꯌꯥꯝ ꯁꯨꯃꯥꯏꯅ ꯁꯦꯝꯃꯒ ꯆꯥꯕꯤꯌꯣ꯫ ꯃꯌꯥꯝꯕꯨ ꯑꯃꯨꯛ ꯍꯟꯅ ꯊꯥꯒꯠꯆꯔꯤ꯫ Thank you.